ina hiyo ai mayam su mamang da hek na budi cha hreba ado asina manung da chang na mayam aje khoi yum da hala e aduga mayam sina nga maring ha da ne ko hello mayam ahanbada aigi channel da mayam butaram noksari ado mayam ngasi chu no video ma puduna laksare nungsa marak sida hai tarendra nungsa se sabadi hainingai leitre se mayam aduga sina khogi japon pambini nungdang kudingi japon sine ngai ta ki li japon se kyam pande ba dudi khangde ma pandi phajana sai aduga loina kele nungdang kudingi ting mathakta jum mathakta trok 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 haina ki rakpa aduni handak na kyam pande ba aduga da karakta makha changre lebu se hekpa koi lebu pambi khra amaka hauri lebu pambi aduga nahane di myam hekhre bako ado handak se lam phangdaba kuna da khra karakta khra changna amun bakhra pana lehuwa langbu langi dois sida malangi du man ado hekpa changi ba ado dum aina dum blog su dum video lawjawre haitare myam se aduga sina myam ina gi murok dari panda khra khra dum thajabane bako do hinge araga makhong siga ko tin jangba haibra karino khangre isuba fajana tharaga se kharamdi panghale ado si se pande toraga chawraga si se ina sunu ga kano tawsan mani hapsan mani aba chaisan made khara di tin dongwa phare fajara ga sina lei hegla ba kya ga paka thadare chi lam phangda bane ba ko mya Musajam sai san ka khang nam wari leite adun kya ka hela ke jeng si ko mya ane si ina am ta hekpi wana ado si se kano to basing sina dum lagi ko likka kai dum pheng ba yai ko sina kyam gelam mya no aina na ane ai mi kela mya na nang na mata thau sa di song ya kaino taw da nong chu basiga hektoro amun mang na puna lao sa da basino kaino su pheng ba jai na ko likka dum pheng ba yai natra mya duni ma kyam hek na porok pa yenge lamang da ba amuk chang ba tan ro karak tu ga adum puna lao dumi am yeng si hab na basu kayum porok de mana karak ta changi ai di dum sumani mung dagi dum video laurab mya mya mai gi moro ma si haidana leise makong tin chang ya bako ajana pan na mapan sa di to kaluro bane si suma pan sa di to riso mya do makong is mata to mingang nei de mapana sile buse porok po hodre base kyam jam pala mama ai kainom ha pa porake duga yenga simya ado myam sida leire si kuira bana ina hiyo ai mayam su mamang da hek na budi cha hreba ado asina manung da chang na mauda basing dani se ai kolika su phengna ge duga su majina chaba jaina ndra myam dan chaba sida hai natra ti si chorba ke na kuira bana ke na ta leiro se si ka hekle myam krama he krama khulle aiduni myam jumda ban bane do dei palauri ba palaudra bo khangde na puna me hektora bo leuri bo ai chakra mong le ta de aduni myam se koi jumda palamba lebu ni myam am si bazar de lei batar badi dum thana de kena torani tra ya pi badu khangde ko bazar do jumda ban bani na se lei bagi mathau ta dre aduna jumda pan bai se tha bai se kana ba phangye ado kana re chaba phangye chabu thara di hot hona ra ti chaba phangye mahi phangye ado sini ko myam haji ai na dum barogi chaklen chaba matam yore ado ai chak thongno budi lore ado kari mathen ma dai nganjara be sidanga thongba ma leire sidana
ꯑꯃꯦꯠꯄꯤ ꯑꯃ ꯀꯣ ꯑꯗꯨꯒ ꯁꯤꯅ ꯅꯨꯡꯁꯥ ꯁꯥꯕꯅꯤꯅꯀꯣ ꯑꯁꯨꯃꯥꯏꯅ ꯊꯥꯎ ꯊꯣꯡꯕꯁꯦ ꯌꯥꯝ ꯆꯥꯅꯤꯡꯗꯦ ꯑꯗꯣ ꯀꯥꯡꯁꯣꯏ ꯑꯣꯏꯅ ꯇꯧꯔꯦ ꯍꯩꯅꯥ ꯀꯥꯡꯁꯣꯏꯅꯤ ꯁꯤꯁꯦ ꯑꯗꯨꯒ ꯁꯤꯗ ꯑꯃ ꯂꯩꯔꯦ ꯀꯣꯕꯤꯒ ꯑꯂꯨ ꯈꯔ ꯍꯥꯞꯆꯤꯜꯂꯒ ꯑꯗꯨꯝ ꯉꯧꯁꯜꯂꯦ ꯍꯥꯏꯕꯗꯨꯅꯤꯀꯣ ꯁꯨꯃꯥꯏꯅ ꯑꯗꯨꯝ ꯆꯥꯁꯤꯜꯂꯅꯤ ꯉꯁꯤꯒꯤ ꯃꯊꯦꯜꯁꯦ ꯑꯗꯣ ꯑꯩ ꯆꯥꯛ ꯈꯩꯗꯣꯛꯑꯒ ꯃꯊꯦꯜꯁꯦ ꯑꯗꯨꯝ ꯌꯦꯡꯍꯜꯂꯒꯦꯀꯣ ꯁꯤꯗ ꯂꯩꯔꯦ ꯑꯩꯒꯤ ꯃꯊꯦꯜꯁꯤꯡꯗꯣ ꯌꯥꯝ ꯆꯥꯛ ꯈꯩꯗꯣꯛꯅ ꯂꯣꯏꯔꯦ ꯕꯥꯔꯣꯒꯤ ꯁꯤꯅ ꯍꯩꯅꯥ ꯀꯥꯡꯁꯣꯏ ꯑꯃ ꯂꯩꯔꯦ ꯑꯗꯨꯒ ꯉꯥ ꯊꯣꯡꯕ ꯑꯃꯒ ꯃꯦꯠꯄꯤ ꯑꯃꯒ ꯑꯗꯨꯒ ꯑꯉꯧꯕ ꯑꯃꯒꯀꯣ ꯁꯨꯃꯥꯏꯅ ꯇꯧꯔꯒ ꯑꯗꯨꯝ ꯆꯥꯔꯅꯤꯀꯣ ꯅꯨꯡꯁꯥꯁꯨ ꯁꯥꯕꯅ ꯃꯌꯥꯝ ꯊꯥꯎꯁꯦ ꯆꯥꯗꯦ ꯁꯔꯨꯛ ꯁꯨꯃꯥꯏꯅ ꯀꯥꯡꯁꯣꯏ ꯆꯥꯕꯁꯤꯅ ꯐꯔꯦ ꯅꯨꯡꯁꯥ ꯁꯥꯕꯁꯤꯗꯀꯣ ꯑꯩꯒꯤ ꯃꯊꯦꯜꯁꯦ ꯍꯥꯎꯒꯗ꯭ꯔꯥ ꯃꯌꯥꯝ ꯁꯦ ꯆꯥꯇꯃꯤ ꯃꯁꯝ ꯀꯀꯩ ꯂꯥꯛꯏꯁꯦ ꯃꯌꯥꯝ ꯑꯣꯂꯥꯡꯁꯦ ꯌꯥꯝ ꯁꯥꯏꯌꯦꯕꯀꯣ ꯍꯟꯗꯛꯁꯦ ꯑꯗꯨꯅ ꯃꯥꯏ ꯃꯁꯝꯁꯦ ꯃꯔꯨ ꯀꯣꯛꯊꯣꯛꯄꯤꯔꯒꯦ ꯑꯗꯨꯒ ꯃꯁꯝꯁꯤꯁꯨꯀꯣ ꯌꯥꯝ ꯄꯥꯏꯌꯦꯕ ꯁꯤ ꯃꯌꯥꯝ ꯍꯥꯏ ꯍꯥꯏꯅ ꯈꯔ ꯈꯔ ꯇꯧꯅ ꯃꯥꯏꯁꯦ ꯇꯞ ꯇꯞ ꯇꯧꯅ ꯀꯣꯛꯄꯗꯤ ꯍꯧꯔꯦ ꯂꯣꯏꯗꯣꯔꯦ ꯑꯗꯨꯒ ꯃꯌꯥꯝ ꯁꯣꯟꯗꯅ ꯕꯖꯥꯔꯅꯦꯕꯀꯣ ꯕꯖꯥꯔ ꯍꯦꯛ ꯃꯅꯥꯛꯇꯅꯤ ꯑꯩꯈꯣꯏꯅ ꯅꯦꯟꯁꯤꯒꯤ ꯃꯁꯝ ꯃꯔꯨ ꯀꯣꯛꯄ ꯂꯥꯛꯏꯁꯦ ꯃꯌꯥꯝ ꯃꯥ ꯍꯥꯏꯕ ꯃꯔꯨꯁꯦ ꯀꯣꯛ ꯂꯣꯏꯔꯒ ꯊꯥ 2 ꯁ꯭ꯀꯨꯜ ꯆꯠꯂꯔꯣꯏꯑꯦ ꯊꯥ 2 ꯀꯥꯏꯗ ꯃꯁꯤꯡ ꯈꯪꯕ꯭ꯔꯥ ꯈꯪꯗꯕ꯭ꯔꯥ ꯃꯥꯏ ꯃꯩ ꯊꯥ 2 ꯁ꯭ꯀꯨꯜ ꯆꯠꯂꯔꯣꯏꯑꯦ ꯋꯥꯀ ꯉꯥꯡꯗꯦ ꯃꯁꯝ ꯃꯔꯨ ꯀꯣꯏ ꯋꯥ ꯉꯥꯡꯗꯦ ꯃꯥ ꯂꯣꯏꯔꯒ ꯌꯦꯡꯍꯜꯂꯛꯀꯦ ꯂꯣꯏꯗꯣꯔꯦ ꯃꯅꯤꯡꯂꯣꯝꯗ ꯈꯛꯇꯪ ꯉꯥꯏꯔꯦ ꯁꯣꯟ ꯌꯦꯡꯉꯧꯅꯦ ꯂꯦꯡꯒꯅꯨ ꯃꯌꯥꯝ ꯍꯧꯖꯤꯛ ꯑꯩꯈꯣꯏ ꯌꯨꯝꯗ ꯍꯜꯂꯛꯑꯦ ꯑꯗꯨꯒ ꯁꯦ ꯉꯁꯥꯏ ꯅꯨꯡꯁꯥ ꯆꯥꯕ ꯃꯌꯥꯝꯗꯣ ꯍꯧꯖꯤꯛ ꯅꯣꯡꯃꯇ ꯂꯥꯛꯑꯦꯁꯦ ꯅꯣꯡꯁꯦ ꯈꯔ ꯆꯨꯕꯤꯔꯗꯤ ꯈꯔ ꯏꯪꯒꯅꯤꯀꯣ ꯃꯌꯥꯝ ꯁꯦ ꯑꯗꯨꯒ ꯑꯩꯈꯣꯏ ꯅꯦꯟꯁꯤꯁꯨ ꯃꯔꯨ ꯀꯣꯛꯅ ꯂꯥꯛꯑꯦ ꯁꯦ ꯑꯣꯂꯥꯡꯕꯁꯤꯗ ꯅꯨꯡꯉꯥꯏꯔꯕꯣ ꯍꯧꯖꯤꯛ ꯆꯦꯟ ꯑꯩꯈꯣꯏ ꯃꯔꯨ ꯀꯣꯛꯊꯣꯔꯦ ꯁꯦ ꯃꯌꯥꯝ ꯐꯖꯅ ꯂꯩꯌꯨ ꯃꯉꯛꯇꯣ ꯀꯩꯅꯣ ꯄꯩꯊꯣꯏꯗꯣ ꯐꯖꯅ ꯂꯩꯌꯨ ꯀꯩꯅꯣꯔꯁꯦ ꯑꯉꯧꯕꯤꯔꯁꯦ 이거 봐야지. 지부로 ꯐꯖꯩꯌꯦꯕ ꯑꯉꯧꯕꯤ ꯑꯃꯇ ꯑꯣꯏꯔꯝꯃꯗꯤ ꯐꯖꯅꯤ ꯉꯧꯕꯤꯅꯤ ꯂꯣꯏꯅ ꯌꯥꯝ ꯆꯤꯡꯉꯁꯤ ꯑꯩꯈꯣꯏ ꯌꯨꯝꯗꯒꯤ ꯍꯦꯛꯂꯛꯄ ꯉꯁꯤꯗꯤ ꯄꯨꯔꯥ ꯃꯨꯜꯂꯦ ꯈꯥꯏꯔꯒꯦ ꯃꯁꯛ ꯐꯖꯕ ꯅꯝꯗꯕ ꯄꯨꯡꯗꯣꯟ ꯌꯣꯏ ꯑꯗꯨꯗ ꯌꯦꯡꯉꯣ ꯋꯥꯎ ꯑꯉꯧꯕꯅꯤ ꯁꯤ ꯃꯌꯥꯝ 하원이 하원이 하원 근데 ꯃꯌꯥꯝ ꯍꯧꯖꯤꯛ ꯃꯨ ꯅꯨꯡꯗꯥꯡꯗ ꯁꯤꯁꯦ ꯊꯣꯡꯉꯅꯤ ꯉꯥ ꯑꯣꯏꯅ ꯂꯩꯔꯦ ꯉꯁꯤꯗꯤ ꯁꯤꯁꯦ ꯍꯧꯖꯤꯛ ꯃꯌꯥꯝ ꯁꯦꯝꯃꯅꯤ ꯑꯗꯨꯒ ꯉꯁꯤꯗꯤ ꯅꯨꯃꯤꯗꯥꯡꯗ ꯁꯨꯃꯥꯏꯅ ꯉꯥ ꯑꯣꯏꯅ ꯆꯥꯔꯅꯤ ꯃꯌꯥꯝ ꯅꯦꯟꯁꯤꯁꯨ ꯍꯧꯖꯤꯛ ꯂꯥꯏꯔꯤꯛ ꯇꯥꯛꯄꯤꯔꯝꯕꯅꯦꯕꯀꯣ ꯑꯗꯣ ꯉꯁꯤꯁꯦ ꯅꯨꯡꯁꯥꯁꯦ ꯐꯖꯅ ꯁꯥꯏꯀꯣ ꯍꯟꯗꯛꯁꯦ ꯑꯗꯣ ꯉꯁꯤꯗꯤ ꯉꯥꯏꯍꯥꯛ ꯅꯣꯡ ꯆꯨꯕꯤꯔꯝꯃꯤꯅ ꯈꯔꯗꯤ ꯏꯪꯉꯦ ꯍꯥꯏꯇꯥꯔꯦ ꯃꯌꯥꯝ ꯑꯗꯣ ꯅꯦꯟꯁꯤꯁꯨ ꯍꯧꯖꯤꯛ ꯁꯥꯟꯅꯔꯤ ꯑꯗꯩ ꯆꯥꯛꯁꯦ ꯊꯣꯡꯉꯒ ꯑꯩ ꯆꯪꯉꯦ ꯆꯥꯛꯈꯨꯝꯗ ꯉꯥꯏꯍꯥꯛ ꯂꯥꯏꯔꯤꯛ ꯇꯥꯛꯑꯝꯃꯒꯀꯣ ꯑꯗꯣ ꯍꯤꯟꯖꯥꯡ ꯁꯦꯝꯃꯒꯦ ꯑꯗꯨꯗꯤ ꯃꯌꯥꯝ ꯃꯌꯥꯝ ꯉꯥꯗꯣ ꯑꯩꯅꯅꯦ ꯃꯆꯨ ꯀꯩꯀꯩ ꯇꯣꯠꯁꯜꯂꯦꯕꯀꯣ ꯃꯆꯨ ꯊꯨꯝ ꯇꯧꯔꯒ ꯑꯗꯨꯒ ꯁꯤꯅ ꯉꯥꯒꯤ ꯃꯔꯤꯡꯈꯥꯅꯤ ꯃꯔꯤꯡꯈꯥꯁꯤꯗꯤ ꯉꯁꯤꯁꯦ ꯃꯔꯨꯝ ꯈꯔ ꯆꯝꯂꯤ ꯆꯝꯂꯤ ꯇꯧꯕ ꯑꯗꯨꯃꯥꯏꯅ ꯇꯧꯋꯦ ꯑꯗꯨꯒ ꯃꯌꯥꯝ ꯑꯩꯅ ꯁꯤꯗ ꯄꯥꯝꯃꯤꯁꯦ ꯉꯥ ꯃꯃꯩꯁꯤꯗꯤ ꯌꯥꯝ ꯄꯥꯝꯃꯤ ꯑꯗꯣ ꯑꯗꯨꯝꯒ ꯑꯗꯨ ꯌꯥꯝꯅ ꯑꯩ ꯍꯩꯅꯗꯦ ꯑꯗꯨꯒ ꯑꯩ ꯉꯥ ꯃꯃꯩꯁꯦ ꯐꯪꯉꯗꯤ ꯑꯗꯨꯝ ꯌꯥꯔꯦꯀꯣ ꯑꯗꯨꯅꯤ ꯉꯁꯤꯒꯤ ꯍꯧꯖꯤꯛ ꯑꯩ ꯉꯧꯅꯕ ꯇꯧꯔꯒꯦ ꯏꯟꯖꯥꯡꯁꯨ ꯁꯦꯝꯅ ꯂꯣꯏꯔꯦ ꯁꯣꯝꯗ ꯑꯗꯣ ꯃꯌꯥꯝ ꯑꯩ ꯉꯥꯗꯣ ꯍꯥꯏ ꯍꯥꯏꯅ ꯈꯔ ꯑꯗꯨꯝ ꯉꯧꯕ ꯍꯧꯒꯠꯂꯦ ꯑꯗꯣ ꯁꯤꯁꯨ ꯈꯔ ꯂꯩꯔꯦꯕꯀꯣ ꯑꯗꯨꯒ ꯁꯤꯁꯨ ꯈꯔ ꯉꯧꯒꯗꯕ ꯂꯩꯔꯤ ꯑꯗꯨꯝ ꯊꯣꯡꯕ ꯍꯧꯒꯠꯂꯅꯤ ꯏꯟꯖꯥꯡꯁꯦ ꯑꯗꯣ ꯉꯧꯕꯗꯤ ꯍꯧꯒꯠꯂꯦ ꯍꯥꯏꯇꯥꯔꯦꯀꯣ ꯑꯗꯨ ꯅꯠꯇꯦ ꯉꯥꯏꯍꯥꯛꯇꯤ ꯋꯥꯠꯂꯤ ꯑꯗꯨꯒ ꯃꯌꯥꯝꯁꯤꯅ ꯉꯥ ꯃꯔꯤꯡꯈꯥꯗꯨꯅꯦꯕꯀꯣ ꯃꯔꯨꯝꯁꯨ ꯈꯔ ꯌꯥꯎꯔꯦ ꯑꯗꯨꯒ ꯑꯁꯨꯃꯥꯏꯅ ꯑꯗꯨꯝ ꯉꯧꯔꯦ ꯑꯗꯨꯒ ꯃꯌꯥꯝꯗꯣ ꯍꯥꯞꯇ꯭ꯔꯦꯕꯀꯣ ꯁꯨꯃꯥꯏꯅ ꯉꯧꯕꯁꯤꯁꯨ ꯑꯗꯨꯝ ꯍꯥꯎꯕꯅꯤ ꯃꯌꯥꯝ ꯑꯗꯣ ꯑꯩꯈꯣꯏꯗꯤ ꯁꯨꯃꯥꯏꯅ ꯁꯤꯝꯄꯜ ꯁꯨꯃꯥꯏꯅ ꯉꯧꯔꯒ ꯑꯗꯨꯝ ꯆꯥꯏꯑꯕ ꯑꯗꯨꯒ ꯈꯥꯃꯦꯟ ꯀꯩꯀꯩ ꯃꯌꯥꯝꯗꯣ ꯍꯥꯞꯆꯤꯜꯂꯒ ꯉꯧꯅꯕꯗꯣ ꯑꯗꯨ ꯀꯌꯥ ꯍꯩꯅꯗꯦ ꯍꯥꯏꯇꯥꯔꯦ ꯁꯨꯃꯥꯏꯅ ꯆꯥꯕꯁꯤꯁꯨ ꯍꯥꯎꯕꯅꯤ ꯈꯔ ꯃꯌꯥꯝ ꯑꯗꯣ ꯑꯩꯈꯣꯏ ꯁꯨꯃꯥꯏꯅ ꯑꯗꯨꯝ ꯉꯧꯔꯦ ꯏꯟꯖꯥꯡ ꯍꯥꯞꯆꯤꯜꯂ ꯉꯧꯕ ꯂꯣꯏꯔꯗꯤ ꯏꯟꯖꯥꯡ ꯉꯧꯕ ꯇꯧꯕꯗ ꯉꯥꯁꯨ ꯉꯧꯕ ꯂꯣꯏ ꯍꯥꯞꯄꯤꯑꯕ ꯑꯗꯣ ꯆꯥꯛꯇꯤ ꯃꯨꯟꯅ ꯂꯣꯏꯔꯦ
ꯑꯗꯨꯒ ꯉꯁꯤ ꯃꯔꯤꯡ ꯈꯥꯁꯨ ꯉꯧꯏ ꯁꯤ ꯃꯌꯥꯝ ꯍꯥꯎꯕꯅꯤꯗ ꯁꯨꯃꯥꯏꯅ ꯉꯧꯕꯁꯦ ꯉꯁꯤꯒꯤꯁꯤ ꯃꯔꯨꯝꯅ ꯅꯝꯃꯦ ꯑꯗꯣ ꯃꯌꯥꯝ ꯑꯩ ꯍꯤꯟꯖꯥꯡꯁꯨ ꯆꯧꯕ ꯍꯧꯒꯠꯂꯦ ꯑꯗꯨꯒ ꯉꯥ ꯃꯔꯤꯡꯈꯥꯗꯣ ꯁꯤꯗ ꯉꯧꯅ ꯂꯩꯔꯦ ꯑꯗꯣ ꯉꯥꯏꯍꯥꯛ ꯑꯣꯏꯔꯦꯕꯀꯣ ꯑꯗꯣ ꯑꯩꯅ ꯑꯗꯨꯝ ꯈꯨꯝꯖꯅ ꯑꯗꯨꯝ ꯊꯝꯃꯦ ꯑꯗꯣ ꯀꯪꯁꯤꯜꯂꯝꯃꯦ ꯁꯤꯁꯦꯀꯣ ꯁꯤꯗ ꯂꯩꯔꯦ ꯑꯗꯨꯒ ꯍꯤꯟꯖꯥꯡꯁꯨ ꯁꯧꯒꯠꯂꯦ ꯊꯥꯡꯗꯕ ꯌꯥꯔꯅꯤ ꯁꯤ ꯃꯌꯥꯝ ꯑꯩ ꯍꯤꯟꯖꯥꯡꯁꯦ ꯍꯥꯎꯒꯗꯕ ꯃꯑꯣꯡ ꯃꯥꯟꯕꯤꯕ꯭ꯔꯥ ꯁꯧꯒꯠꯂꯛꯄꯗ ꯉꯥꯏꯔꯦꯕꯗꯣ ꯁꯧꯒꯠꯂꯦꯕꯀꯣ ꯑꯗꯨꯒ ꯑꯩ ꯆꯅꯤꯡꯁꯤꯅ ꯚꯤꯗꯤꯑꯣ ꯂꯧꯕꯁꯤ ꯌꯥꯝ ꯅꯨꯡꯉꯥꯏꯇ꯭ꯔꯦ ꯑꯗꯨꯅꯤ ꯃꯌꯥꯝ ꯑꯗꯣ ꯑꯩ ꯍꯤꯟꯖꯥꯡꯁꯨ ꯁꯧꯔꯕꯅꯤꯅ ꯆꯥꯛꯁꯨ ꯈꯥꯏꯗꯣꯛꯅ ꯑꯩ ꯆꯥꯅꯕ ꯑꯗꯨꯝ ꯇꯧꯔꯒꯦ ꯑꯗꯨꯒ ꯃꯌꯥꯝ ꯉꯁꯤꯒꯤꯗꯤ ꯑꯣꯏꯅ ꯃꯇꯥꯡ ꯑꯁꯤꯗ ꯑꯗꯨꯝ ꯂꯣꯏꯁꯤꯟꯖꯔꯒꯦ ꯕꯥꯏ ꯕꯥꯏ ꯑꯃꯨꯛ ꯅꯦꯛꯁ ꯚꯤꯗꯤꯑꯣꯗ ꯑꯃꯨꯛ ꯎꯅꯔꯁꯤ